ꯃꯅꯤꯄꯨꯔꯒꯤ ꯌꯨꯝꯊꯣꯡ ꯈꯨꯗꯤꯡꯗ ꯏ-ꯁ꯭ꯀꯨꯇꯔ ꯌꯧꯍꯟꯅꯕꯒꯤ ꯋꯥꯈꯜꯂꯣꯟꯗ ꯍꯧꯗꯣꯛꯈꯤꯕ ꯋꯥꯟ ꯍꯥꯎꯁꯍꯣꯜ ꯋꯥꯟ ꯏ-ꯁ꯭ꯀꯨꯇꯔ ꯍꯥꯏꯕ ꯀꯦꯝꯄꯦꯟ ꯃꯈꯥ ꯇꯥꯅ ꯆꯠꯊꯈꯤꯒꯅꯤ ꯍꯥꯏꯅ ꯔꯦꯗꯤꯌꯟ ꯒ꯭ꯔꯨꯞ ꯑꯣꯐ ꯀꯝꯄꯅꯤꯁꯀꯤ ꯆꯦꯌꯔꯃꯦꯟ ꯑꯦꯟ ꯃꯦꯅꯦꯖꯤꯡ ꯗꯤꯔꯦꯛꯇꯔ ꯅꯦꯄ꯭ꯔꯝ ꯔꯣꯃꯤꯌꯣꯅ ꯐꯣꯡꯗꯣꯛꯈ꯭ꯔꯦ꯫ ꯋꯥꯐꯝ ꯑꯁꯤ ꯔꯦꯗꯤꯌꯟ ꯒ꯭ꯔꯨꯞ ꯑꯣꯐ ꯀꯝꯄꯅꯤꯁꯀꯤ ꯃꯔꯤꯔꯛ ꯁꯨꯕ ꯐꯥꯎꯟꯗꯦꯁꯟ ꯗꯦꯒꯤ ꯊꯧꯔꯝꯗ ꯅꯦꯄ꯭ꯔꯝ ꯔꯣꯃꯤꯌꯣꯅ ꯐꯣꯡꯗꯣꯛꯈꯤꯕꯅꯤ꯫ ꯏꯝꯐꯥꯜ ꯋꯦꯁꯀꯤ ꯀ꯭ꯋꯥꯀꯩꯊꯦꯜ ꯑꯈꯥꯝ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯗ ꯁꯣꯁꯤꯌꯦꯜ ꯁꯥꯏꯟꯇꯤꯁ ꯗꯣꯛꯇꯔ ꯗꯅꯕꯤꯔ ꯂꯥꯏꯁ꯭ꯔꯝ ꯌꯥꯎꯅ ꯀꯝꯄꯅꯤ ꯑꯁꯤꯒꯤ ꯃꯁꯛ ꯅꯥꯏꯕ ꯃꯤꯑꯣꯏ ꯀꯌꯥꯅ ꯁꯔꯨꯛ ꯌꯥꯈꯤꯕ ꯊꯧꯔꯝ ꯑꯗꯨꯗ ꯃꯃꯤ ꯇꯤꯚꯤꯒꯤ ꯁ꯭ꯇꯥꯐ ꯔꯤꯄꯣꯔꯇꯔ ꯁꯩꯗꯨꯔ ꯃꯥꯏꯕꯝ ꯌꯥꯎꯅ ꯇꯣꯉꯥꯟ ꯇꯣꯉꯥꯟꯕ ꯄꯥꯎꯃꯤꯁꯤꯡꯗ ꯑꯆꯝꯕ ꯈꯨꯗꯣꯜ ꯄꯤꯗꯨꯅ ꯏꯀꯥꯏ ꯈꯨꯝꯅꯕ ꯎꯠꯈꯤ꯫ ꯒ꯭ꯔꯤꯟ ꯃꯅꯤꯄꯨꯔ ꯀꯦꯝꯄꯦꯟ ꯏꯂꯦꯛꯇ꯭ꯔꯤꯛ ꯁꯥꯏꯀꯜ ꯁꯤꯒꯤ ꯃꯈꯥ ꯇꯥꯕ ꯑꯣꯏꯅ ꯁꯦꯀꯦꯟ ꯑꯣꯏꯅ ꯑꯩꯈꯣꯏꯅ ꯋꯥꯟ ꯏ-ꯁ꯭ꯀꯨꯇꯔ ꯋꯥꯟ ꯍꯥꯎꯁꯍꯣꯜ ꯁꯤꯒꯤ ꯑꯩꯈꯣꯏꯒꯤ ꯀꯦꯝꯄꯦꯟꯁꯤ ꯃꯃꯥꯡꯗ ꯆꯠꯊꯕ ꯍꯧꯈ꯭ꯔꯕꯅꯤ꯫ ꯑꯗꯣ ꯃꯁꯤꯒꯤꯁꯤ ꯑꯩꯈꯣꯏ ꯑꯣꯜ ꯑꯣꯚꯔ ꯃꯅꯤꯄꯨꯔ ꯄꯨꯝꯕ ꯑꯣꯏꯅ ꯃꯁꯤꯒꯤ ꯑꯩꯈꯣꯏꯒꯤ ꯀꯦꯝꯄꯦꯟꯁꯤ ꯆꯠꯊꯕ, ꯑꯗꯨꯒ ꯑꯩꯈꯣꯏ ꯏꯂꯦꯛꯇ꯭ꯔꯤꯛꯀꯤ ꯒꯥꯔꯤꯁꯤꯡꯁꯤ ꯑꯩꯈꯣꯏ ꯃꯅꯤꯄꯨꯔ ꯄꯨꯝꯕ ꯃꯁꯤꯒꯤ ꯒꯥꯔꯤꯁꯤꯡꯁꯤ ꯊꯧꯍꯟꯕ ꯍꯥꯏꯕꯗꯤ ꯌꯨꯝꯊꯣꯡ ꯈꯨꯗꯤꯡ ꯑꯃꯃꯝ ꯂꯩꯍꯟꯕ ꯍꯥꯏꯕꯁꯤ ꯑꯩꯈꯣꯏꯒꯤ ꯄꯥꯟꯗꯝꯅꯤ꯫ Lighting the candles. Now I request ꯏꯔꯥꯏ ꯅꯨꯃꯤꯠ ꯑꯁꯤꯗ This symbolizes peace, unity, pleasure. ꯉꯁꯤꯒꯤ ꯆꯤꯐ ꯒꯦꯁꯀꯤ ꯐꯝꯕꯧꯅꯥ